ꯉꯁꯤꯁꯦ ꯑꯩꯁꯨ ꯊꯕꯛ ꯍꯜꯂꯛꯄ ꯃꯇꯝꯗ ꯑꯩꯒꯤ ꯅꯨꯄꯤꯁꯦ ꯃꯥꯁꯨ ꯃꯊ꯭ꯋꯥꯏꯁꯦ ꯅꯨꯡꯉꯥꯏꯇꯅ ꯂꯩꯔꯝꯕ ꯍꯥꯏꯇꯥꯔꯦ꯫ ꯑꯩꯁꯨ ꯊꯋꯥꯏ ꯅꯨꯡꯉꯥꯏꯇꯅ ꯂꯩꯕ ꯇꯥꯏꯃꯤꯡ ꯑꯣꯏꯕ꯫ ꯆꯠꯈ꯭ꯔꯕ ꯏꯆꯥꯁꯤꯡꯗꯣ ꯍꯥꯏꯇꯥꯔꯦ, ꯏꯆꯥꯁꯤꯡ ꯑꯗꯒꯤ ꯏꯌꯥꯝꯕ ꯏꯅꯥꯎꯁꯤꯡ ꯂꯩꯈꯤꯗꯕꯁꯤꯡꯁꯦ ꯍꯟꯗꯛꯀꯤ ꯏꯔꯥꯡꯁꯤꯗ ꯌꯥꯝ ꯅꯨꯡꯉꯥꯏꯇꯕ ꯍꯥꯏꯇꯥꯔꯦ꯫ ꯑꯗꯒꯤ ꯑꯩꯒꯤ ꯅꯨꯄꯤꯁꯤꯁꯨ ꯃꯥꯁꯨ ꯃꯊ꯭ꯋꯥꯏ ꯌꯥꯝ ꯅꯨꯡꯉꯥꯏꯇꯅ ꯂꯩꯔꯝꯕ ꯍꯥꯏꯇꯥꯔꯦꯀꯣ꯫ ꯑꯗꯨꯗ ꯃꯥꯅꯁꯨ ꯑꯩꯉꯣꯟꯗ ꯍꯧꯗꯣꯔꯛꯄ, ꯏꯕꯥꯅꯤ ꯈꯟꯅꯔꯒ ꯉꯁꯤꯗꯤ ꯃꯣꯏꯒꯤ ꯁꯣꯜꯁꯤꯅ, ꯃꯣꯏꯒꯤ ꯊꯋꯥꯏꯁꯤꯅ ꯍꯥꯏꯇꯥꯔꯦꯀꯣ, ꯀꯩꯅꯣꯁꯤꯗ ꯁꯥꯟꯇꯤ ꯑꯣꯏꯅ ꯂꯩꯅꯕꯒꯤꯗꯃꯛꯇ ꯀꯦꯟꯗꯜ ꯂꯥꯏꯠ ꯃꯆꯥ ꯑꯃꯈꯛꯇꯪ ꯀꯠꯆꯒꯦꯅ ꯇꯧꯕꯅꯦꯕꯀꯣ꯫ ꯏꯪꯅ ꯆꯤꯛꯅ ꯃꯐꯝꯗꯨꯗ ꯂꯩꯍꯟꯕ ꯍꯥꯏꯇꯥꯔꯦ꯫ ꯑꯗꯨꯒ ꯃꯈꯣꯏ ꯖꯁꯇꯤꯁꯁꯨ ꯁꯣꯏꯗꯅ ꯐꯪꯍꯟꯕꯤꯕ ꯑꯣꯏꯔꯁꯅꯨ ꯍꯥꯏꯕ ꯋꯥꯈꯜꯂꯣꯟꯁꯤꯗ ꯉꯁꯤꯒꯤ ꯚꯤꯗꯤꯑꯣꯁꯦ ꯅꯝꯖꯕꯅꯦ꯫ ꯑꯗꯨꯒ ꯀꯦꯟꯗꯜ ꯂꯥꯏꯠꯁꯦ ꯇꯧꯖꯒꯦ ꯇꯧꯕꯅꯦꯕꯀꯣ꯫ ꯑꯗꯨꯝ ꯈꯜꯂꯣꯅꯦ, ꯑꯩꯈꯣꯏꯁꯨ ꯃꯇꯝ ꯑꯃꯗꯤ ꯁꯣꯏ ꯁꯣꯏꯗꯅ ꯃꯃꯥ ꯃꯄꯥ ꯑꯣꯏꯔꯛꯀꯗꯣꯏꯅꯤ꯫ ꯑꯗꯣ ꯅꯨꯡꯉꯥꯏꯇꯦꯗꯅ ꯄꯣꯠꯇꯣ꯫ ꯑꯗꯣ ꯃꯥꯒꯤ ꯖꯁꯇꯤꯁꯁꯨ ꯁꯣꯏ ꯁꯣꯏꯗꯅ ꯐꯪ ꯊꯣꯛꯑꯦꯕ, ꯐꯪꯕꯁꯨ ꯑꯣꯏꯔꯁꯅꯨ꯫ ꯀꯩꯁꯨ ꯈꯪꯖꯗ꯭ꯔꯤꯕ, ꯁꯪꯁꯥꯔꯒꯤ ꯑꯋꯥ ꯅꯨꯡꯉꯥꯏ ꯀꯔꯤꯝꯇ ꯈꯪꯗ꯭ꯔꯤꯕ ꯃꯣꯏꯗ ꯑꯗꯨꯃꯥꯏꯅ ꯀꯩꯅꯣ ꯇꯥꯕ ꯍꯥꯏꯁꯤꯗꯤ ꯃꯈꯣꯏꯗꯤ ꯀꯔꯤꯝ ꯂꯥꯟꯕ ꯅꯠꯇꯦꯗꯅꯀꯣ꯫ ꯑꯗꯣ ꯄꯦꯟꯗꯤ ꯌꯥꯝ ꯊꯤ ꯄꯦꯟꯗ꯭ꯔꯦꯕꯀꯣ꯫ ꯖꯁꯇꯤꯁꯁꯨ ꯁꯣꯏ ꯁꯣꯏꯗꯅ ꯐꯪꯍꯟꯅꯤꯡꯉꯤ꯫ ꯑꯗꯨꯒ ꯁꯔꯀꯥꯔꯅꯁꯨ ꯁꯣꯏ ꯁꯣꯏꯗꯅ ꯖꯁꯇꯤꯁꯁꯦ ꯐꯪꯍꯟꯕꯗ ꯃꯇꯦꯡ ꯁꯣꯏꯗꯅ ꯇꯧꯔꯛꯀꯅꯤ ꯍꯥꯏꯕꯒꯤ ꯊꯥꯖꯕꯁꯨ ꯂꯩ꯫ ꯇꯧꯁꯨ ꯇꯧꯍꯟꯅꯤꯡꯉꯦ ꯍꯥꯏꯇꯥꯔꯦ, ꯇꯧꯁꯨ ꯇꯧꯕꯤꯔꯣ꯫ ꯉꯁꯥꯏꯗꯤ ꯃꯥꯗꯤ ꯃꯃꯤꯠ ꯄꯤꯔꯥ ꯆꯦꯜꯂꯒ ꯃꯊ꯭ꯋꯥꯏ ꯅꯨꯡꯉꯥꯏꯇ ꯂꯩꯔꯝꯃꯦꯕ꯫ ꯉꯔꯥꯡꯁꯨ ꯑꯃꯨꯛ ꯀꯞꯄꯝꯃꯦ ꯃꯥꯗꯤ ꯃꯇꯣꯝꯗ ꯚꯤꯗꯤꯑꯣ, ꯑꯉꯥꯡꯈꯩꯒꯤ ꯚꯤꯗꯤꯑꯣꯗꯨ ꯌꯦꯡꯉꯒ꯫ ꯑꯗꯩꯗ ꯑꯩꯁꯨ ꯀꯦꯟꯗꯜ ꯂꯥꯏꯠ ꯑꯝꯇꯗꯤ ꯀꯠꯊꯣꯛꯑꯒꯦ ꯏꯆꯥꯁꯤꯡꯁꯤꯒꯤ, ꯑꯗꯒꯤ ꯏꯆꯤꯟ ꯏꯅꯥꯎꯁꯤꯡ ꯂꯩꯇꯕꯁꯤꯡꯁꯨ ꯄꯨꯟꯅ ꯍꯥꯏꯇꯥꯔꯦꯀꯣ꯫ ꯑꯗꯨꯗꯨꯅꯤꯗ꯫ ꯄꯦꯟꯗꯕꯒꯤꯗꯤ ꯌꯥꯝ ꯄꯦꯟꯗ꯭ꯔꯦ꯫ ꯄꯦꯟꯗꯕ ꯍꯥꯏꯕꯁꯦ ꯆꯤꯟꯅ ꯐꯣꯡꯗꯣꯛꯇꯅꯁꯨ ꯀꯩꯁꯨ ꯂꯣꯏꯕꯗꯤ ꯅꯥꯏꯔꯔꯣꯏ꯫ ꯌꯥꯝ ꯀꯨꯏꯔꯦ ꯃꯅꯤꯄꯨꯔꯒꯤ ꯄ꯭ꯔꯖꯥ ꯃꯌꯥꯝꯅ ꯋꯥꯅꯔꯛꯏ ꯃꯌꯥꯝꯁꯦ꯫ ꯑꯗꯨꯕꯨ ꯍꯥꯟꯅ ꯋꯥꯏ ꯍꯥꯏꯇꯥꯔꯒꯁꯨ ꯑꯗꯨꯝ ꯈꯪꯗꯦ, ꯌꯥꯝ ꯀꯟꯅ ꯑꯗꯨꯝ ꯃꯌꯥꯝꯒꯤ ꯑꯋꯥꯕꯗꯗꯤ ꯑꯗꯨꯝ ꯑꯩꯈꯣꯏꯁꯨ ꯑꯗꯨꯝ ꯁꯔꯨꯛ ꯌꯥꯏ꯫ ꯑꯩꯈꯣꯏꯅ ꯀꯩꯒꯨꯝꯕ ꯑꯃ ꯇꯧꯔꯨꯕ ꯄꯥꯡꯒꯜ ꯊꯣꯛꯅ ꯉꯝꯗ ꯇꯥꯔꯒꯁꯨ, ꯑꯗꯨ ꯑꯣꯏꯇꯥꯔꯒꯁꯨ ꯍꯟꯗꯛꯀꯤ ꯑꯉꯥꯡ ꯑꯅꯤ ꯂꯩꯇꯕꯒꯤ ꯃꯇꯥꯡꯁꯦ ꯁꯤꯗꯗꯤ ꯑꯃꯨꯛꯀ ꯍꯦꯟꯅ ꯅꯨꯡꯉꯥꯏꯇꯕ ꯑꯃꯈꯛ ꯑꯗꯨꯝ ꯐꯥꯎꯕ ꯍꯥꯏꯇꯥꯔꯦ꯫ ꯃꯔꯝꯗꯤ ꯀꯩꯁꯨ ꯈꯪꯖꯗꯕ ꯑꯉꯥꯡꯈꯩꯗꯨꯅ ꯏꯃꯨꯡꯗꯨꯗ ꯑꯍꯤꯡ ꯅꯣꯡꯉꯥꯜꯂꯝꯗꯥꯏꯗꯩꯗ ꯇꯨꯝꯕ ꯍꯥꯏꯁꯦ ꯑꯁꯤꯕꯒ ꯆꯞ ꯃꯥꯟꯅꯩꯅꯤ꯫ ꯀꯔꯤꯒꯨꯝꯕ ꯑꯝꯇ ꯑꯩꯗꯤ ꯍꯣꯔꯦꯟ ꯅꯠꯇ꯭ꯔꯒꯅ ꯍꯌꯦꯡ ꯁꯤꯔꯅꯤ ꯍꯥꯏꯕꯒꯤ ꯀꯔꯤꯒꯨꯝꯕ ꯋꯥꯈꯜꯂꯣꯟ ꯑꯝꯇ ꯂꯩꯇꯅ ꯃꯃꯥꯗꯨꯅ ꯀꯣꯜꯂꯒ ꯐꯃꯨꯡꯗꯨꯗ ꯃꯆꯥ ꯑꯅꯤ ꯇꯨꯝꯃꯝꯗꯣꯏꯅꯤ꯫ ꯑꯗꯨꯛ ꯅꯨꯡꯉꯥꯏꯅ ꯇꯨꯝꯖꯔꯤꯉꯩ ꯃꯇꯝꯗꯨꯗ ꯏꯈꯪ ꯈꯪꯍꯧꯗꯅ ꯍꯦꯛ ꯊꯣꯛꯍꯟꯅꯤꯡꯗꯕ ꯊꯧꯗꯣꯛꯇꯣ ꯊꯣꯛꯂꯛꯄ ꯃꯇꯝꯗ ꯑꯉꯥꯡ ꯑꯅꯤꯗꯨꯗ ꯅꯠꯇ꯭ꯔꯒ ꯃꯃꯥꯗ ꯏꯃꯨꯡꯗꯨꯗ ꯐꯥꯎꯔꯝꯒꯗꯕ ꯆꯩꯅꯥꯁꯦ, ꯑꯗꯒꯤ ꯈꯜꯂꯨꯕꯗ ꯌꯥꯝ ꯅꯨꯡꯉꯥꯏꯇꯦ꯫ ꯑꯗꯨꯒꯤꯁꯨ ꯃꯊꯛꯇ ꯂꯥꯏꯕꯛ ꯊꯤꯕ ꯊꯧꯗꯣꯛꯇꯨꯗꯒꯤꯁꯨ ꯑꯃꯨꯛꯁꯨ ꯑꯉꯥꯡ ꯑꯅꯤꯗꯨ ꯂꯩꯈꯤꯗ꯭ꯔꯦ꯫ ꯇꯥꯏꯕꯪꯒꯤ ꯑꯋꯥ ꯅꯨꯡꯉꯥꯏ ꯄꯨꯝꯅꯃꯛ ꯈꯪꯗ꯭ꯔꯤꯀꯥꯟꯗ ꯆꯠꯈ꯭ꯔꯕꯅꯤꯅ꯫ ꯑꯗꯨꯕꯨ ꯑꯁꯨꯛ ꯁꯥꯡꯕ ꯆꯍꯤꯁꯤꯗꯤ ꯃꯃꯥꯗꯨꯅ ꯂꯦꯜꯍꯧꯒꯗꯧꯕ ꯃꯥꯒꯤ ꯄꯨꯟꯁꯤꯗꯣ, ꯑꯗꯨꯒꯤꯗꯃꯛꯇ ꯈꯜꯂꯨꯔꯒ ꯌꯥꯝ ꯅꯨꯡꯉꯥꯏꯇꯦ꯫ ꯑꯗꯣ ꯃꯃꯥꯗꯨꯒꯤ ꯈꯜꯂꯒꯁꯨ ꯍꯦꯟꯅ ꯑꯃꯨꯛꯀꯁꯨ ꯍꯦꯟꯅ ꯅꯨꯡꯉꯥꯏꯇꯦ꯫ ꯀꯩꯁꯨ ꯑꯇꯣꯞꯄꯗꯤ ꯍꯥꯏꯅꯤꯡꯉꯥꯏ ꯂꯩꯇꯦ, ꯑꯗꯨꯕꯨ ꯅꯨꯡꯗꯤ ꯌꯥꯝ ꯅꯨꯡꯉꯥꯏꯇꯦ꯫ ꯁꯤ ꯈꯛꯇꯅꯦ ꯑꯩꯅ ꯍꯥꯏꯅꯤꯡꯕ ꯍꯥꯏꯕꯨ꯫ ꯌꯥꯝ ꯊꯤꯅ ꯅꯨꯡꯉꯥꯏꯇꯦ, ꯍꯥꯏꯗꯤ ꯇꯧꯐꯝ ꯈꯪꯗꯕꯗꯣ, ꯑꯗꯨ ꯑꯃꯁꯨ ꯂꯩꯔꯦ꯫ ꯑꯗꯨꯒ ꯈꯪꯗꯦ, ꯍꯥꯏꯐꯝ ꯈꯪꯗꯦꯗ꯫ ꯑꯗꯒꯤ ꯏꯆꯤꯟ ꯏꯅꯥꯎ ꯑꯅꯤ ꯑꯍꯨꯝ ꯑꯃꯁꯨ ꯑꯃꯨꯛ ꯈꯨꯗꯛꯇꯨꯗ ꯑꯃꯨꯛ ꯂꯩꯇ꯭ꯔꯦꯕ꯫ ꯍꯥꯏꯗꯤ ꯃꯤꯑꯣꯏꯕ ꯄꯨꯟꯁꯤꯁꯦ ꯌꯥꯝꯅ ꯀꯩꯅꯣꯝꯃ ꯃꯃꯜ ꯏꯂꯩ ꯂꯩꯇꯕꯩ ꯇꯥꯏꯞꯇ ꯑꯃ ꯇꯧꯈꯠꯂꯛꯑꯦ ꯍꯧꯖꯤꯛꯀꯥꯟꯁꯦ꯫ ꯀꯦꯟꯗꯜ ꯀꯩꯅꯣꯗꯣ ꯄꯨꯊꯣꯔꯛꯑꯣ꯫ ꯃꯩꯗꯣ ꯄꯨꯔꯛꯑꯣ꯫ ꯑꯗꯣ ꯃꯌꯥꯝ, ꯀꯦꯟꯗꯜ ꯂꯥꯏꯠꯁꯦ ꯇꯧꯕ ꯑꯣꯏꯅ ꯃꯌꯥꯝꯁꯨ ꯉꯥꯏꯍꯥꯛꯇꯪ ꯁꯦꯀꯦꯟ 30 ꯈꯛꯇꯪ ꯁꯥꯏꯂꯦꯟꯗ ꯂꯩꯃꯤꯟꯅꯁꯤꯀꯣ꯫ ꯑꯗꯣ ꯑꯩꯈꯣꯏ ꯖꯁꯇꯤꯁ ꯄꯥꯝꯃꯦ ꯍꯥꯏꯇꯥꯔꯦ, we want justice꯫